ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯔꯥꯖ꯭ꯌꯄꯥꯜ ꯑꯖꯌ ꯀꯨꯃꯥꯔ ꯚꯜꯂꯥꯅ ꯍꯥꯏꯔꯤ, ꯔꯥꯖ꯭ꯌ ꯑꯁꯤꯗ ꯄꯨꯊꯣꯛꯂꯤꯕ ꯀꯣꯝꯂꯥꯒꯤ ꯆꯥꯗ 50ꯗꯤ ꯇꯃꯦꯡꯂꯣꯡ ꯖꯤꯂꯥꯗꯒꯤ ꯑꯣꯏꯔꯤ꯫ ꯇꯃꯦꯡꯂꯣꯡ ꯍꯦꯗꯀ꯭ꯋꯥꯔꯇꯔꯁꯀꯤ ꯃꯤꯅꯤ ꯁ꯭ꯇꯦꯗꯤꯌꯝꯗ ꯄꯥꯡꯊꯣꯛꯄ 18ꯁꯨꯕ ꯁ꯭ꯇꯦꯠ ꯂꯦꯚꯦꯜ ꯑꯣꯔꯦꯟꯖ ꯐꯦꯁꯇꯤꯚꯦꯜ 2025 ꯍꯧꯗꯣꯛꯄꯒꯤ ꯊꯧꯔꯝꯗ ꯔꯥꯖ꯭ꯌꯄꯥꯜꯅ ꯍꯥꯏ, ꯀꯣꯝꯂꯥ ꯐꯦꯁꯇꯤꯚꯦꯜ ꯑꯁꯤꯅ ꯔꯥꯖ꯭ꯌ ꯑꯁꯤꯗ ꯁꯥꯟꯇꯤ ꯑꯃꯁꯨꯡ ꯇꯪꯗꯨ ꯂꯩꯇꯥꯕ ꯄꯨꯔꯛꯄꯗ ꯆꯥꯎꯅ ꯃꯇꯦꯡ ꯑꯣꯏꯕꯒ ꯂꯣꯏꯅꯅ ꯖꯤꯂꯥ ꯑꯁꯤꯒꯤ ꯂꯧꯃꯤꯁꯤꯡꯒꯤ ꯁꯦꯜ ꯊꯨꯝꯒꯤ ꯐꯤꯕꯝ ꯐꯒꯠꯍꯟꯕꯗꯁꯨ ꯆꯥꯎꯅ ꯀꯥꯟꯅꯍꯜꯂꯒꯅꯤ, ꯔꯥꯖ꯭ꯌꯄꯥꯜꯅ ꯍꯥꯏ꯫ Orange cultivation has become a vital source of income, with many households earning 4 to 5 lakhs annually per hectare. The certification of 400 hectares as organic cultivation and the recognition of around 350 organic growers are commendable achievements. Government has taken several steps to strengthen this sector, including cold storage facilities, tissue culture infrastructure, and fruit processing units. Changing four ꯀꯣꯁ ꯍꯥꯏꯕ ꯍꯤꯔꯝꯗ ꯊꯥ ꯑꯁꯤꯒꯤ 19 ꯐꯥꯎꯕ ꯆꯠꯊꯒꯗꯕ ꯐꯦꯁꯇꯤꯚꯦꯜ ꯑꯁꯤꯗ ꯀꯣꯝꯂꯥꯒꯤ ꯁ꯭ꯇꯣꯜ 300 ꯍꯦꯟꯅ ꯍꯥꯡꯂꯤ꯫ ꯃꯁꯤꯒꯤ ꯃꯊꯛꯇ ꯍꯣꯔꯇꯤꯀꯜꯆꯔꯒꯤ ꯁ꯭ꯇꯣꯜ 200 ꯍꯦꯟꯕꯁꯨ ꯍꯥꯡꯗꯨꯅ ꯄꯣꯠꯆꯩꯁꯤꯡ ꯐꯪꯍꯜꯂꯤ꯫ ꯐꯦꯁꯇꯤꯚꯦꯜ ꯑꯁꯤꯗ ꯀꯣꯝꯂꯥꯒꯤ ꯁ꯭ꯇꯣꯜ ꯍꯥꯡꯂꯤꯕ ꯃꯤꯑꯣꯏ ꯑꯃꯅ ꯑꯁꯨꯝꯅ ꯐꯣꯡꯗꯣꯛꯂꯤ꯫ ꯍꯟꯗꯛꯁꯦ ꯑꯃꯨꯛ ꯄꯥꯡꯊꯣꯛꯄꯁꯤ ꯌꯥꯝ ꯅꯨꯡꯉꯥꯏꯕꯅꯤ꯫ ꯑꯗꯨꯒ ꯑꯩꯈꯣꯏꯒꯤ ꯒꯣꯚꯔꯅꯔꯅꯁꯨ ꯃꯁꯥꯃꯛ ꯂꯥꯛꯄꯤꯔꯦ ꯍꯥꯏꯔꯒ ꯑꯩꯈꯣꯏꯕꯨ ꯌꯥꯝꯅ ꯏꯟꯀꯔꯦꯖ ꯇꯧꯕꯤꯔꯦ꯫ ꯑꯁꯤ ꯃꯌꯥꯝꯁꯦ ꯒ꯭ꯔꯣꯋꯔꯁ ꯃꯌꯥꯝꯕꯨ ꯌꯥꯝꯅ ꯏꯟꯀꯔꯦꯖꯃꯦꯟ ꯄꯤꯕꯅꯤ ꯍꯥꯏꯅ ꯑꯩꯈꯣꯏ ꯂꯧꯔꯒ ꯃꯍꯥꯛꯄꯨꯁꯨ ꯌꯥꯝꯅ ꯊꯥꯒꯠꯂꯤꯕꯅꯤ꯫ ꯐꯦꯁꯇꯤꯚꯦꯜ ꯑꯁꯤ ꯍꯧꯗꯣꯛꯄꯒꯤ ꯊꯧꯔꯝꯗ ꯇꯃꯦꯡꯂꯣꯡ ꯖꯤꯂꯥꯒꯤ ꯗꯦꯄꯨꯇꯤ ꯀꯃꯤꯁꯅꯔ ꯑꯪꯁꯤꯝ ꯗꯥꯡꯁ꯭ꯋꯥ, ꯅꯣꯅꯦ ꯖꯤꯂꯥꯒꯤ ꯗꯦꯄꯨꯇꯤ ꯀꯃꯤꯁꯅꯔ ꯗꯣꯛꯇꯔ ꯁꯔꯠ ꯆꯟꯗ꯭ꯔ ꯑꯔꯣꯖꯨ, ꯇꯃꯦꯡꯂꯣꯡ ꯖꯤꯂꯥꯒꯤ SP ꯑꯃꯗꯤ ꯂꯥꯟꯃꯤꯒꯤ ꯑꯣꯐꯤꯁꯤꯌꯦꯜ ꯌꯥꯎꯅ ꯃꯤꯑꯣꯏ ꯀꯌꯥ ꯁꯔꯨꯛ ꯌꯥꯔꯤ꯫ ꯐꯦꯁꯇꯤꯚꯦꯜ ꯑꯁꯤꯗ ꯀꯣꯝꯂꯥ ꯌꯥꯝꯅ ꯍꯦꯟꯅ ꯄꯨꯊꯣꯛꯄꯒꯤ ꯑꯊꯣꯏ ꯑꯍꯦꯟ ꯇꯥꯟꯅꯒꯅꯤ꯫ ꯃꯁꯤꯒꯤ ꯃꯊꯛꯇ ꯅꯥꯠꯀꯤ ꯑꯣꯏꯕ ꯖꯒꯣꯏ, ꯏꯁꯩ ꯑꯃꯗꯤ ꯑꯣꯔꯦꯟꯖ ꯀ꯭ꯋꯤꯟ ꯈꯟꯕꯒꯤ ꯊꯧꯔꯝꯁꯤꯡꯁꯨ ꯄꯥꯡꯊꯣꯛꯀꯅꯤ꯫ ꯏꯝꯐꯥꯜ ꯋꯦꯁ ꯖꯤꯂꯥꯒꯤ ꯗꯤꯁꯇ꯭ꯔꯤꯛ NCD ꯁꯦꯜꯅ ꯊꯣꯛꯄ ꯆꯦꯔꯣꯜ ꯑꯃꯅ ꯍꯥꯏꯔꯤ, ꯀꯦꯟꯁꯔ ꯅꯥꯔꯕ ꯃꯤꯑꯣꯏꯁꯤꯡꯗ ꯂꯦꯝꯅ ꯍꯤꯗꯥꯛ ꯂꯥꯡꯊꯛ ꯄꯤꯔꯒꯅꯤ꯫ ꯈꯨꯗꯣꯡꯆꯥꯕ ꯑꯁꯤ ꯏꯝꯐꯥꯜ ꯋꯦꯁ ꯖꯤꯂꯥꯒꯤ ꯋꯥꯡꯒꯣꯏ ꯀꯝꯃ꯭ꯌꯨꯅꯤꯇꯤ ꯍꯦꯜꯊ ꯁꯦꯟꯇꯔꯗ ꯏꯔꯥꯏ ꯅꯨꯃꯤꯠ ꯈꯨꯗꯤꯡꯒꯤ ꯐꯪꯒꯅꯤ꯫ ꯃꯁꯤꯒꯤ ꯃꯊꯛꯇ ꯀꯦꯟꯁꯔ ꯂꯥꯏꯅꯥ ꯈꯪꯗꯣꯛꯅꯕꯒꯤ ꯁ꯭ꯀ꯭ꯔꯤꯅꯤꯡꯁꯨ ꯂꯦꯝꯅ ꯄꯥꯡꯊꯣꯛꯀꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯩꯕꯥꯛ ꯑꯍꯨꯝꯒꯤ ꯑꯔꯣꯏꯕ ꯈꯣꯡꯆꯠꯇ ꯉꯁꯤ ꯅꯨꯃꯤꯗꯥꯡꯋꯥꯏꯔꯝ ꯑꯣꯃꯥꯟꯗ ꯊꯨꯡꯒꯅꯤ꯫ ꯃꯍꯥꯛꯅ ꯑꯣꯃꯥꯟꯒꯤ ꯃꯀꯣꯛ ꯊꯣꯡꯕ ꯂꯨꯆꯤꯡꯕ ꯁꯨꯜꯇꯥꯟ ꯍꯩꯊꯝ ꯕꯤꯟ ꯇꯥꯔꯤꯛꯀ ꯎꯅꯗꯨꯅ ꯋꯥꯔꯤ ꯁꯥꯟꯅꯒꯅꯤ꯫ ꯈꯣꯡꯆꯠ ꯑꯁꯤꯗ ꯑꯋꯥꯡꯕ ꯊꯥꯛꯀꯤ ꯃꯤꯍꯨꯠ ꯀꯥꯡꯕꯨ ꯑꯃꯁꯨ ꯁ꯭ꯔꯤ ꯃꯣꯗꯤꯒ ꯂꯣꯏꯅꯔꯤ꯫ ꯔꯥꯁꯇ꯭ꯔꯄꯇꯤ ꯗ꯭ꯔꯧꯄꯗꯤ ꯃꯨꯔꯃꯨꯒꯤ ꯆꯌꯣꯜ ꯑꯃꯒꯤ ꯈꯥ ꯚꯥꯔꯠꯀꯤ ꯈꯣꯡꯆꯠ ꯉꯁꯤꯗꯒꯤ ꯍꯧꯔꯦ꯫ ꯗ꯭ꯔꯧꯄꯗꯤ ꯃꯨꯔꯃꯨꯅ ꯇꯥꯃꯤꯜ ꯅꯥꯗꯨꯒꯤ ꯚꯦꯂꯔꯗ ꯃꯦꯗꯤꯇꯦꯁꯟ ꯄꯦꯚꯤꯂꯤꯌꯟ ꯑꯃ ꯁꯪꯒꯥꯈꯤ꯫ ꯇꯨꯡꯗ ꯃꯍꯥꯛꯅ ꯁ꯭ꯔꯤ ꯄꯨꯔꯪꯒꯣꯜꯗꯜ ꯇꯦꯝꯄꯜꯗ ꯆꯠꯇꯨꯅ ꯂꯥꯏ ꯈꯨꯔꯨꯝꯈꯤ꯫ ꯃꯍꯥꯛꯅ ꯇꯦꯝꯄꯜ ꯑꯗꯨꯒꯤ ꯀꯣꯝꯄ꯭ꯂꯦꯛꯁꯇ ꯎ ꯆꯥꯔꯥꯁꯨ ꯊꯥꯈꯤ꯫ ꯇꯥꯃꯤꯜ ꯅꯥꯗꯨꯒꯤ ꯔꯥꯖ꯭ꯌꯄꯥꯜ RN Ravi ꯑꯃꯁꯨꯡ ꯀꯦꯟꯗ꯭ꯔꯒꯤ ꯏꯟꯐꯣꯔꯃꯦꯁꯟ ꯑꯦꯟ ꯕ꯭ꯔꯣꯗꯀꯥꯁꯇꯤꯡꯒꯤ ꯔꯥꯖ꯭ꯌ ꯃꯟꯇ꯭ꯔꯤ ꯗꯣꯛꯇꯔ L ꯃꯨꯔꯨꯒꯥꯟꯅ ꯔꯥꯁꯇ꯭ꯔꯄꯇꯤꯕꯨ ꯚꯦꯂꯔꯗ ꯍꯔꯥꯎ ꯇꯌꯥꯝꯅ ꯑꯣꯛꯈꯤ꯫ ꯁ꯭ꯔꯤꯃꯇꯤ ꯃꯨꯔꯃꯨꯒꯤ ꯊꯥ ꯑꯁꯤ 22 ꯐꯥꯎꯕ ꯆꯠꯀꯗꯕ ꯈꯣꯡꯆꯠ ꯑꯁꯤꯒꯤ ꯃꯅꯨꯡꯗ ꯀꯔꯅꯥꯇꯀ ꯑꯃꯁꯨꯡ ꯇꯦꯂꯪꯒꯥꯅꯥꯗꯁꯨ ꯆꯠꯀꯅꯤ꯫ ꯃꯄꯥꯜ ꯊꯧꯔꯝ ꯃꯟꯇ꯭ꯔꯤ ꯗꯣꯛꯇꯔ H ꯖꯌꯁꯪꯀꯔꯒ ꯏꯖꯔꯦꯜꯒꯤ ꯄ꯭ꯔꯙꯥꯟ ꯃꯟꯇ꯭ꯔꯤ ꯕꯦꯟꯖꯥꯃꯤꯟ ꯅꯦꯇꯟꯌꯥꯍꯨꯒ ꯖꯦꯔꯨꯁꯂꯦꯝꯗ ꯉꯔꯥꯡ ꯎꯅꯗꯨꯅ ꯂꯩꯕꯥꯛ ꯑꯅꯤꯒꯤ ꯃꯔꯤ ꯍꯦꯟꯅ ꯆꯦꯠꯁꯤꯜꯍꯟꯅꯕ ꯋꯥꯔꯤ ꯁꯥꯟꯅꯈ꯭ꯔꯦ꯫ ꯁꯣꯁꯤꯌꯦꯜ ꯃꯤꯗꯤꯌꯥ ꯊꯥꯒꯠꯄ ꯋꯥꯔꯣꯜ ꯑꯃꯗ ꯂꯨꯆꯤꯡꯕ ꯑꯅꯤꯅ ꯇꯦꯛꯅꯣꯂꯣꯖꯤ, ꯏꯀꯣꯅꯣꯃꯤ, ꯁ꯭ꯀꯤꯜ ꯑꯃꯁꯨꯡ ꯇꯦꯂꯦꯟꯠ, ꯀꯅꯦꯛꯇꯤꯚꯤꯇꯤ ꯌꯥꯎꯅ ꯇꯣꯉꯥꯟ ꯇꯣꯉꯥꯟꯕ ꯂꯝꯁꯤꯡꯗ ꯋꯥꯔꯤ ꯁꯥꯟꯅꯈꯤ꯫ ꯗꯣꯛꯇꯔ ꯖꯌꯁꯪꯀꯔꯅ ꯄ꯭ꯔꯙꯥꯟ ꯃꯟꯇ꯭ꯔꯤ ꯅꯦꯇꯟꯌꯥꯍꯨꯅ ꯂꯝꯗꯝ ꯂꯝꯗꯝꯒꯤ ꯑꯃꯁꯨꯡ ꯃꯥꯂꯦꯝꯒꯤ ꯈꯣꯡꯆꯠ ꯃꯇꯥꯡꯗꯁꯨ ꯈꯟꯅꯈꯤ ꯍꯥꯏꯔꯤ꯫ ꯃꯄꯥꯜ ꯊꯧꯔꯝ ꯃꯟꯇ꯭ꯔꯤꯅ ꯏꯖꯔꯦꯜꯒꯤ ꯁꯦꯜ ꯊꯨꯝ ꯑꯃꯁꯨꯡ ꯎꯗ꯭ꯌꯣꯒ ꯃꯟꯇ꯭ꯔꯤꯒꯁꯨ ꯎꯅꯈꯤ, ꯃꯗꯨꯗ ꯂꯩꯕꯥꯛ ꯑꯅꯤꯅ ꯏꯟꯚꯦꯁꯠꯃꯦꯟꯠ ꯑꯃꯁꯨꯡ ꯏꯅꯣꯚꯦꯁꯟꯒꯤ ꯃꯇꯥꯡꯗ ꯑꯃꯒ ꯑꯃꯒ ꯇꯦꯡꯕꯥꯡꯅꯕꯒꯤ ꯃꯇꯥꯡꯗꯁꯨ ꯋꯥꯐꯝ ꯀꯌꯥ ꯈꯟꯅꯈꯤ꯫ ꯗꯦꯜꯂꯤꯒꯤ ꯂꯦꯕꯔ ꯑꯦꯟ ꯏꯝꯄ꯭ꯂꯣꯏꯃꯦꯟꯠ ꯃꯟꯇ꯭ꯔꯤ ꯀꯄꯤꯜ ꯃꯤꯁ꯭ꯔꯥꯅ ꯍꯥꯏꯔꯤ, ꯒ꯭ꯔꯦꯗꯦꯗ ꯔꯦꯁꯄꯣꯟꯁ ꯑꯦꯛꯁꯟ ꯄ꯭ꯂꯥꯟ, GRAPꯅ ꯁꯣꯛꯍꯜꯂꯕ ꯁꯤꯟꯃꯤꯁꯤꯡꯗ ꯁꯔꯀꯥꯔꯅ ꯂꯨꯄꯥ 10,000 10,000ꯒꯤ ꯈꯦꯇꯤꯄꯨꯔꯟ ꯄꯤꯔꯒꯅꯤ꯫ ꯅ꯭ꯌꯨ ꯗꯦꯜꯂꯤꯗ ꯄꯥꯡꯊꯣꯛꯄ ꯄꯥꯎꯒꯤ ꯃꯤꯐꯝ ꯑꯃꯗ ꯃꯟꯇ꯭ꯔꯤꯅ ꯍꯥꯏ, ꯅꯣꯡꯃꯒꯤ ꯈꯨꯠꯁꯨꯃꯜ ꯇꯥꯜꯂꯤꯕ ꯁꯤꯟꯃꯤꯁꯤꯡꯅ ꯊꯕꯛ ꯁꯨꯕ ꯃꯇꯝꯗ ꯑꯁꯣꯏ ꯑꯉꯥꯝ ꯊꯣꯔꯛꯄ ꯃꯇꯝꯗ ꯍꯥꯏꯔꯤꯕ ꯈꯦꯇꯤꯄꯨꯔꯟ ꯑꯁꯤ ꯄꯤꯒꯗꯕꯅꯤ꯫ ꯃꯁꯤꯅ ꯁꯤꯟꯃꯤꯁꯤꯡꯒꯤ ꯑꯋꯥꯕꯗ ꯈꯔꯗ ꯑꯣꯏꯔꯕꯁꯨ ꯃꯇꯦꯡ ꯑꯣꯏꯔꯒꯅꯤ꯫ ꯄꯥꯎ ꯂꯣꯏꯖꯔꯦ꯫